ꯑꯦꯁꯤꯁꯨ ꯊꯥꯕꯅꯦ꯫ ꯑꯦꯁꯤꯁꯨ ꯊꯥꯕꯅꯦ꯫ ꯑꯣ, ꯑꯦꯁꯤꯁꯨ ꯊꯥꯏ꯫ ꯑꯩꯗꯤ ꯈꯪꯗꯦ꯫ ꯃꯌꯥꯝ ꯁꯛꯑꯦꯀꯣ꯫ Wait, wait, wait. ꯈꯨꯗꯤꯡꯁꯦ ꯑꯝꯇ ꯄꯤꯌꯨ꯫ ꯉꯥꯏꯈꯣ, ꯑꯩ ꯉꯥꯏꯍꯥꯛ ꯂꯩꯔꯝꯃꯣ꯫ ꯇꯥꯃꯣ ꯑꯝꯇ ꯆꯠꯁꯤꯀꯣ꯫ ꯆꯥꯛ ꯆꯥꯔꯕꯣ? ꯆꯥꯛ ꯆꯥꯔꯕꯣ? ꯂꯩꯔꯤ ꯃꯌꯥꯝꯗꯣ ꯂꯣꯏꯅ꯫ ꯕꯔꯊꯗꯦ ꯄꯥꯔꯇꯤꯒꯤ ꯁꯥꯕ꯫ ꯕꯔꯊꯗꯦ ꯄꯥꯔꯇꯤ ꯇꯧꯕ ꯁꯥꯕ꯫ ꯎꯠꯂꯛꯀꯦ, ꯎꯠꯂꯛꯀꯦ꯫ ꯂꯩꯔꯤꯁꯤꯡꯁꯦ ꯎꯠꯂꯛꯀꯦ꯫ ꯁꯤꯗ ꯑꯩꯈꯣꯏꯒꯤ ꯄꯤꯀꯦ꯫ ꯁꯤꯗ ꯑꯩꯈꯣꯏꯒꯤ ꯖꯦꯂꯤꯅꯥ ꯋꯥꯀꯝꯕꯝ꯫ ꯑꯇꯩꯗꯤ ꯈꯪꯅꯗ꯭ꯔꯦ, ꯁꯨꯝ ꯂꯩꯕꯩ ꯋꯥꯅꯤ꯫ ꯏꯪꯗ꯭ꯔꯣ ꯁꯦ? ꯏꯪꯗꯦ, ꯀꯦꯔꯃꯤꯅ ꯏꯪꯗꯦ꯫ ꯇꯥ ꯈꯣꯏꯃꯨꯗꯣ, ꯇꯥ ꯈꯣꯏꯃꯨꯔꯣ ꯅꯥꯀꯟꯗ ꯂꯩꯕꯗꯣ? ꯃꯥ ꯂꯩ, ꯃꯥ ꯆꯠꯈ꯭ꯔꯦ꯫ ꯆꯍꯤ ꯍꯥꯏꯗꯣꯛꯄ ꯌꯥꯗꯦ꯫ ꯌꯥꯝ ꯂꯤꯌꯦꯕꯀꯣ꯫ ꯗꯤꯃꯥꯟ ꯌꯥꯝ ꯂꯩꯀꯣ꯫ ꯀꯩꯅꯣ ꯍꯥꯏꯁꯤꯕꯨ, ꯊꯣꯏꯁꯅꯨ꯫ ꯈꯨꯝꯗꯦꯀꯣ, ꯍꯥꯎ꯫ ꯈꯣꯏꯃꯨ ꯁꯤ ꯂꯩꯔꯁꯦ, ꯈꯣꯏꯃꯨ, ꯈꯣꯏꯃꯨ꯫ ꯀꯅꯥꯅꯣ? ꯂꯥꯏꯚꯅꯤꯅꯦ꯫ ꯅꯨꯄꯤ ꯑꯉꯥꯡꯒꯤ ꯐꯤꯜꯇꯔ ꯍꯥꯞꯄꯒꯅꯨ꯫ ꯌꯥꯔꯦ, ꯐꯤꯜꯇꯔ ꯂꯧꯈꯤꯗ꯫ ꯃꯨꯛꯁꯣꯔꯤ ꯃꯥꯜꯂꯒ꯫ ꯍꯋꯥꯏ ꯃꯨꯛꯁꯣꯔꯤ꯫ ꯍꯣꯏ꯫ ꯑꯁ, ꯂꯣꯏ ꯐꯝꯖꯜꯂꯤꯅꯦꯍꯦ꯫ ꯅꯪ ꯗꯥꯔꯣꯟꯁꯨ ꯂꯣꯏ ꯐꯝꯖꯜꯂꯕ? ꯗꯥ ꯄꯤꯀꯦꯅ ꯍꯦꯜꯂꯦ ꯃꯌꯥꯝꯗꯩ ꯀꯥꯏ꯫ ꯌꯦꯁ, ꯐꯦꯟꯁꯦ꯫ 143 ꯂꯛꯀꯤ꯫ ꯂꯛꯀꯤ ꯑꯣꯏꯖꯥꯠꯂꯣ? ꯀꯅꯥꯅꯣ? 143 ꯂꯛꯀꯤꯅ ꯄꯤꯀꯦꯅ ꯈ꯭ꯋꯥꯏꯗꯒꯤ ꯍꯦꯜꯂꯦ ꯍꯥꯏꯅꯤ꯫ ꯅꯨꯡꯁꯤꯃꯜꯂꯦ, ꯅꯨꯡꯁꯤꯕꯤꯌꯣ꯫ ꯅꯩꯗ꯭ꯔꯤꯕ꯭ꯔꯥ ꯆꯦꯅ ꯀꯥꯏ꯫ ꯅꯪꯒꯤ ꯃꯃꯥꯡꯗꯣ ꯑꯝꯇ ꯌꯦꯡꯒꯦ꯫ ꯅꯪꯒꯤ ꯃꯃꯥꯡ ꯃꯃꯤꯠ ꯌꯦꯡꯒꯦ꯫ ꯁꯤꯁꯦ ꯌꯦꯡꯉꯨ, ꯌꯦꯡꯉꯨ꯫ ꯃꯃꯥꯡꯁꯦ ꯁꯤꯁꯦ꯫ ꯀꯧꯅꯕ ꯅꯪꯗ꯭ꯔꯤꯅꯦ꯫ ꯑꯩꯈꯣꯏꯒꯤ ꯀꯩꯅꯣ ꯊꯥꯎꯗꯣ ꯌꯧꯕꯤꯔꯛꯏꯀꯣ ꯑꯗꯨꯝ꯫ ꯆꯦꯈꯥꯎ꯫ 30 ꯌꯧꯔꯕꯣ? 30 ꯌꯧꯔꯕꯣ ꯂꯤꯔꯦ ꯍꯥꯏꯁꯦ? ꯑꯁ, ꯀꯔꯤꯅꯣ, ꯑꯩꯕꯨ 30 ꯌꯧꯔꯝꯗꯧ ꯃꯥꯟꯕ꯭ꯔꯣ? ꯑꯃꯗꯤ, ꯑꯣ, ꯌꯥꯔꯦ꯫ ꯍꯦꯟꯖꯜꯂꯦ꯫ ꯌꯥꯔꯦ, ꯌꯥꯔꯦ, ꯍꯣꯔꯦꯟ꯫ ꯑꯗꯣ ꯅꯪ ꯆꯍꯤ ꯀꯌꯥ ꯁꯨꯔꯒꯦ? ꯑꯃꯗ ꯊꯝꯃꯒꯦ꯫ ꯑꯗꯨ ꯀꯩꯅꯣꯗꯨꯔꯣ? ꯏꯌꯥ꯫ ꯑꯩꯈꯣꯏ ꯄꯥꯏꯈꯣꯝꯕ ꯌꯥꯎꯔꯗꯤ ꯄꯥꯏꯈꯣꯝꯕ꯫ ꯑꯗꯨꯗꯤꯅꯦ, ꯍꯧꯖꯤꯛ ꯍꯧꯖꯤꯛꯀꯤꯗꯤ ꯅꯍꯥꯛ ꯀꯩꯅꯣꯒ ꯀꯧꯋꯣ, ꯀꯣꯐꯤꯒ ꯑꯝꯇ ꯍꯥꯏꯌꯣ꯫ ꯑꯩ ꯇꯧꯔꯛꯀꯦ꯫ ꯑꯗꯨꯒ ꯁꯅꯥꯗꯨꯗꯤ ꯁꯤꯗ ꯑꯝꯇ ꯊꯝꯈ꯭ꯔꯣ ꯐꯖꯅ꯫ ꯑꯩꯅ ꯊꯣꯛꯑꯝꯗꯥꯏꯗ, ꯇꯧꯔꯝꯗꯥꯏꯗ ꯑꯗꯨꯗ ꯑꯩ ꯁꯤꯟꯒꯦ꯫ ꯐꯖꯅ ꯑꯝꯇ ꯊꯝꯈ꯭ꯔꯣ꯫ ꯗꯗꯥꯅ ꯅꯩꯔꯦꯍꯦ꯫ ꯀꯅꯥ ꯗꯗꯥ, ꯀꯅꯥꯅꯣ ꯁꯤꯔꯣ? ꯀꯣꯐꯤ ꯀꯧꯔꯣ ꯍꯥꯏꯌꯣ꯫ ꯑꯗꯒꯤ ꯑꯩꯈꯣꯏ ꯑꯅꯟꯗ ꯑꯝꯇ ꯆꯪꯉꯒꯦ꯫ ꯈꯥꯃꯦꯟ ꯃꯥꯅ ꯁꯛꯅꯦꯅ꯫ ꯋꯥꯎ꯫ ꯇꯥꯃꯣ ꯕꯤꯖꯨ, ꯇꯥꯃꯣ ꯕꯤꯖꯨ, ꯑꯩꯔꯣ ꯕꯤꯖꯨ ꯍꯥꯏꯁꯦ? ꯀ꯭ꯔꯁꯅꯦ ꯃꯌꯥꯝ ꯕꯤꯖꯨꯁꯦ꯫ ꯑꯗꯨꯗꯤ ꯆꯪꯉꯨꯁꯤꯔꯥ, ꯀꯃꯥꯏꯅ ꯇꯧꯅꯤ? ꯌꯥꯝ ꯐꯖꯩ ꯍꯥꯏꯕ꯫ ꯈꯨꯝꯗꯦ ꯃꯤ ꯃꯆꯥꯈꯣꯏ ꯆꯥꯛ ꯆꯥꯔꯕꯣ ꯍꯪꯂꯒ꯫ ꯆꯥꯛ ꯆꯥꯗ꯭ꯔꯤꯌꯦ꯫ ꯌꯦꯔꯨꯝꯕꯨ ꯃꯥꯜꯂꯤꯅꯦ꯫ ꯔꯦꯕꯤꯆꯥꯁꯦ ꯅꯣꯡꯃ ꯅꯨꯡꯗꯥꯡ ꯀꯩꯅꯣ ꯏꯔꯣꯏ ꯁꯦꯝꯕꯗꯨ ꯎꯏ꯫ ꯍꯣꯏ ꯃꯌꯥꯝ, ꯖꯨꯗꯔꯣꯕ ꯑꯩ ꯎꯏꯁꯦ? ꯃꯥꯗꯤ ꯖꯨꯗ ꯇꯣꯏꯅ ꯆꯠꯄꯤ, ꯆꯠꯆꯕꯅꯦ꯫ ꯖꯨ ꯌꯥꯝ ꯄꯥꯝꯖꯕꯅꯦ꯫ ꯖꯨꯁꯦ ꯃꯥꯒꯤ ꯍꯦꯛ ꯂꯩꯐꯝꯅꯦ ꯍꯥꯏꯇꯥꯔꯦ꯫ ꯍꯞꯇꯥ ꯈꯨꯗꯤꯡꯒꯤ ꯆꯠꯂꯦ ꯁꯟꯗꯦꯗ꯫ ꯅꯥꯏꯁ ꯕꯦꯕꯤ ꯍꯥꯏ, thank you. ꯃꯥꯏ ꯃꯇꯥꯒꯩ ꯂꯩꯕ꯫ ꯃꯌꯥꯝ, ꯑꯩ ꯐꯖꯩ ꯍꯥꯏꯕꯇꯪ ꯄꯥꯖꯔꯛꯀꯦꯀꯣ꯫ ꯈꯨꯝꯗ꯭ꯔꯤꯗꯣ ꯀꯩꯒꯤꯅꯣ? ꯊꯤꯕꯒꯤ ꯀꯃꯦꯟ ꯌꯥꯎꯔꯝꯃꯅꯤ꯫ ꯑꯟꯖꯂꯤ ꯈꯨꯝꯃꯦ꯫ ꯍꯦ ꯔꯦꯕꯤꯆꯥ, ꯅꯪꯁꯦ ꯑꯩꯒꯤ ꯀ꯭ꯔꯁ꯫ ꯑꯣꯔꯦ꯫ ꯈꯣꯏꯃꯨꯕꯨꯗꯤ ꯁꯥꯅꯤꯗ꯫ ꯃꯥꯗꯤ ꯊꯦꯡꯅꯅꯤ꯫ ꯍꯥꯏ꯫ ꯀꯩꯅꯣ ꯁꯥꯅꯦꯕ ꯑꯩꯕꯣ? ꯅꯪꯗꯣ ꯎꯏꯌꯦ, ꯁꯥꯅꯦ ꯍꯥꯏꯕꯅꯦ꯫ ꯂꯝꯕꯤꯗ ꯑꯗꯨꯝ ꯊꯦꯡꯅꯩ ꯀꯩ꯫ ꯀꯥꯏꯋꯥꯏꯗꯅꯣ? ꯂꯝꯕꯤꯗ ꯅꯨꯄꯥ ꯌꯥꯝ ꯊꯣꯛꯄꯅꯤꯀꯣ꯫ ꯗꯥ ꯄꯤꯀꯦ ꯌꯦꯡꯒꯦ ꯍꯥꯏꯌꯦꯀꯣ꯫ 143 ꯂꯛꯀꯤꯁꯦ꯫ 143 ꯀꯥꯏ꯫ ꯊꯤꯕ꯫ ꯍꯣꯏꯅꯦ, 143 ꯂꯛꯀꯤ ꯀꯥꯏ꯫ ꯐꯖꯅ ꯄꯥꯏꯌꯣ꯫ 143 ꯂꯛꯀꯤꯁꯦ ꯁꯤꯗ ꯂꯩꯔꯦ꯫ ꯑꯗꯨꯒꯨꯝꯂꯕ ꯅꯪꯒꯤ ꯇꯥꯃꯣ ꯄꯤꯀꯦ꯫ ꯄꯨꯝꯅꯃꯛꯇꯒꯤ ꯑꯩꯈꯣꯏꯒꯤ ꯂꯥꯟꯊꯣꯏꯔꯕ ꯑꯗꯨꯒꯨꯝꯂꯕ ꯇꯧꯏ ꯃꯤꯅꯦꯅ ꯇꯧꯏꯁꯦ ꯌꯦꯡꯉꯨꯅꯦ꯫ ꯂꯐꯨ, ꯅꯪꯒꯤ ꯅꯥꯀꯟꯗꯣ ꯌꯥꯏꯀꯣ꯫ ꯂꯐꯨꯕꯨ ꯃꯥꯜꯂꯤꯅꯦ꯫ ꯂꯐꯨꯒ꯫ ꯂꯐꯨꯕꯨ ꯃꯥꯜꯂꯤ ꯁꯛꯁꯦ꯫ ꯑꯁ, ꯐꯖꯕꯒ ꯁꯥꯔꯒꯅꯤ ꯃꯥꯅ ꯌꯥꯏꯃꯔꯟꯒꯤ ꯃꯑꯣꯡꯅꯤ ꯃꯥ ꯇꯧꯔꯤꯁꯦ꯫ ꯅꯪ ꯁꯣꯝ ꯂꯩꯔꯣ꯫ ꯄꯨꯔꯥ ꯂꯐꯨ ꯌꯥꯏꯃꯔꯟꯗ꯫ ꯃꯌꯥ ꯅꯪ ꯁꯣꯝ ꯂꯩꯔꯣ꯫ ꯂꯐꯨ ꯌꯥꯏꯃꯔꯟꯒ꯫ ꯅꯨꯡꯉꯥꯏ꯫ ꯏꯁ, ꯊꯤꯀꯣ ꯃꯉꯥꯜ꯫ ꯏꯪꯕꯒ ꯈꯪꯗ꯭ꯔꯕꯣ? ꯃꯉꯥꯜꯒꯤꯅꯤ꯫ ꯏꯪꯕꯒ ꯈꯪꯗ꯭ꯔꯕꯣ? ꯁꯤꯗ꯫ ꯏꯪꯕꯒ ꯈꯪ ꯃꯌꯥꯝ, ꯍꯦꯔꯣ ꯎꯠꯂꯛꯀꯦ꯫ ꯐꯤꯂꯝ ꯁꯨꯇꯤꯡ ꯂꯥꯛꯄꯅꯦ꯫ ꯀꯩꯅꯣ ꯅꯪꯒꯤ? ꯃꯥꯏ ꯉꯧꯕꯤ ꯍꯥꯞꯄꯩꯅꯦ ꯑꯩꯅ꯫ ꯈꯨꯠ ꯄꯨꯔꯦ ꯉꯧꯕ꯫ ꯉꯥꯏꯈꯣ, ꯉꯥꯏꯈꯣ꯫ ꯀꯩꯅꯣꯅꯦ꯫ ꯃꯣꯏ ꯃꯔꯤ ꯐꯝꯃꯤꯟꯅꯔꯒ ꯁꯤ ꯃꯈꯥꯗ ꯁꯤꯗ ꯇꯧꯔꯁꯨ ꯌꯥꯕꯅꯤ꯫ ꯃꯈꯥꯗ ꯐꯅꯤ ꯀꯩꯅꯣꯗ ꯒ꯭ꯔꯥꯎꯟ ꯐ꯭ꯂꯣꯔꯗꯨꯗ ꯃꯣꯏ ꯔꯦꯁꯇꯨꯔꯦꯟꯠꯗꯨꯗ꯫ ꯆꯠꯃꯤꯟꯅꯈ꯭ꯔꯁꯤ ꯂꯣꯏꯔꯦ꯫ ꯀꯥꯏꯗ ꯂꯩꯔꯤꯅꯣ ꯍꯥꯏ꯫ ꯅꯣꯏꯅ ꯁꯦꯝꯃꯤꯗ ꯂꯥꯛꯄꯅꯦ, ꯑꯩꯈꯣꯏꯅ ꯑꯍꯥꯟꯕꯗ ꯂꯥꯛꯄꯅꯦ, ꯑꯩꯈꯣꯏ ꯍꯥꯟꯅ ꯆꯠꯅꯤꯡꯉꯦ꯫ ꯀ꯭ꯂꯥꯁꯤꯛ ꯒ꯭ꯔꯥꯟꯗꯦꯗ ꯃꯌꯥꯝ ꯁꯨꯇꯤꯡ ꯑꯃꯈꯛ ꯂꯥꯛꯄꯅꯦ ꯔꯦꯕꯤꯁꯇꯥꯒꯤ꯫ ꯉꯁꯥꯏꯅ ꯍꯥꯏꯕꯅꯦ, ꯅꯣꯏ ꯕꯥ ꯆꯠꯍꯟꯈ꯭ꯔꯣꯅ꯫ ꯑꯩꯁꯨ ꯍꯥꯏꯕꯅꯦ, ꯃꯩ ꯈꯔ ꯉꯥꯟꯕꯩ ꯎꯔꯦꯍꯦ꯫ ꯍꯥꯎꯇ꯭ꯔꯦꯍꯦ, ꯁꯤꯁꯇꯔ ꯄ꯭ꯔꯤꯇꯤ꯫ ꯂꯋꯥꯏ ꯅꯨꯄꯤ꯫ ꯆꯦ ꯁꯨꯂꯥꯗꯤ ꯌꯥꯎꯗ꯭ꯔꯣ? ꯌꯥꯎꯗꯤꯌꯦ ꯃꯌꯥꯝ, ꯆꯦ ꯁꯨꯂꯥ ꯌꯨꯝꯗ ꯂꯩꯍꯧꯋꯦ꯫ ꯍꯥꯟꯅꯗꯒꯤ ꯌꯥꯝ ꯐꯖꯍꯜꯂꯦ ꯗꯥ ꯈꯣꯏꯃꯨꯁꯦ ꯍꯥꯏ꯫ ꯀꯔꯤ ꯍꯥꯏꯗꯣꯏꯅꯣ, ꯏꯀꯥꯏꯖꯩꯌꯦ꯫ ꯅꯪ ꯅꯨꯡꯁꯤ ꯀꯔꯝ ꯀꯥꯟꯗ ꯊꯥꯒꯠꯂꯛꯇꯣꯏꯅꯣ ꯃꯌꯥꯝ? ꯊꯥꯒꯠꯂꯛꯑꯅꯤ ꯁꯨꯡꯁꯣꯏ ꯁꯣꯏꯗꯅ ꯃꯌꯥꯝ, ꯗꯤꯁꯦꯝꯕꯔ ꯐꯥꯔꯁ ꯋꯤꯛ꯫ ꯍꯦꯜꯂꯣ ꯗꯥ ꯈꯣꯏꯃꯨ꯫ ꯃꯥꯏ ꯒꯣꯗ꯫ ꯑꯩ ꯀꯃꯦꯟꯁꯦ ꯄꯥꯕ ꯌꯥꯝ ꯏꯀꯥꯏꯖꯩꯅꯦ, ꯃꯤꯅꯝꯕꯅꯤꯅ꯫ ꯀꯩ ꯐꯤꯂꯝꯒꯤ ꯁꯨꯇꯤꯡꯅꯣ? ꯀꯩ ꯐꯤꯂꯝꯅꯣ ꯅꯣꯏ ꯁꯨꯇꯤꯡ, ꯅꯣꯏ ꯐꯤꯂꯝꯁꯦ ꯀꯩ ꯃꯃꯤꯡꯅꯣ? ꯃꯄꯣꯛ ꯂꯥꯡꯉꯣꯟꯒꯤ ꯐꯤꯂꯝ ꯁꯨꯇꯤꯡ ꯂꯥꯛꯆꯕꯅꯦ ꯃꯌꯥꯝ ꯑꯩꯈꯣꯏꯁꯦ꯫ ꯔꯦꯕꯤꯁꯇꯥꯒꯤ ꯕꯣꯗꯤꯒꯥꯔꯗ ꯑꯣꯏꯅ ꯂꯥꯛꯆꯕꯅꯦ ꯑꯩꯈꯣꯏꯁꯦ꯫ ꯅꯠꯇꯦ ꯍꯥꯏꯒꯦ ꯅꯣꯏꯕꯣ꯫ ꯑꯩꯈꯣꯏꯁꯦ ꯕꯣꯗꯤꯒꯥꯔꯗꯅꯦ ꯍꯥꯏꯔꯤꯗꯅ ꯅꯉꯣꯟꯗ꯫ ꯏꯁꯣꯔ꯫ ꯂꯐꯨ ꯊꯔꯣ꯫ ꯃꯌꯥꯝ ꯁꯨꯃꯥꯏꯅ ꯇꯧꯕꯅꯦꯕ꯫ ꯁꯨꯃꯥꯏꯅ ꯇꯧꯕꯅꯦꯕꯀꯣ, ꯑꯩꯈꯣꯏ ꯈꯣꯏꯃꯨꯁꯦꯀꯣ, ꯋꯥ ꯉꯥꯡꯕ ꯃꯥꯁꯦ ꯉꯥꯡꯉꯝ ꯂꯥꯏꯔꯤꯛ ꯊꯥꯈꯤꯕꯗꯒꯤ ꯌꯥꯝ ꯐꯖꯕ ꯃꯥꯜꯂ ꯃꯤꯅꯦ ꯇꯧꯔ ꯂꯩꯔꯣꯟ ꯃꯥꯜꯂꯒ ꯊꯝꯗꯅ꯫ ꯂꯥꯏꯁꯧ ꯃꯥꯜꯂ꯫ ꯅꯠꯇꯦ꯫ ꯃꯤ ꯍꯣꯜꯁꯤꯗ ꯑꯩꯅ ꯀꯟꯅ ꯉꯥꯡꯒꯗ꯭ꯔꯥ ꯍꯥꯏꯕ ꯋꯥꯗꯣ ꯅꯠꯇ꯭ꯔꯥ ꯑꯩꯅ ꯍꯥꯏꯁꯤꯅ? ꯇꯞꯅ ꯉꯥꯡꯕꯅꯦꯕ꯫ ꯑꯗ ꯌꯥꯝ ꯐꯖꯕ ꯌꯥꯝ ꯁꯥꯏ, ꯌꯥꯝꯅ ꯂꯦꯝꯃꯦ ꯁꯤꯅꯤ ꯃꯥꯅ ꯍꯥꯏꯁꯦ꯫ ꯁꯤ ꯃꯇꯥꯡ ꯃꯇꯥꯡꯅꯅꯦ ꯍꯥꯏꯇꯥꯔꯦꯅꯦ ꯃꯌꯥꯝ ꯑꯩꯈꯣꯏꯁꯦ꯫ ꯑꯩꯅ ꯈꯜꯂꯤꯕ ꯀꯨꯆꯨꯁꯦ ꯀꯩꯅꯣꯝ ꯇꯧꯋꯤ꯫ ꯀꯩ ꯐꯤꯂꯝ ꯁꯨꯇꯤꯡꯅꯣ ꯃꯌꯥꯝ? ꯑꯩꯉꯣꯟ ꯆꯠꯂꯒꯦ ꯍꯥꯏꯔꯣ? ꯑꯩꯗꯤ ꯑꯝꯐꯥꯎ ꯎꯗ꯭ꯔꯤꯌꯦ ꯃꯥꯒꯤ ꯑꯗꯨꯃꯥꯏꯅ ꯄꯦꯇꯤꯗꯨꯗꯤ ꯎꯗ꯭ꯔꯤꯕ꯫ ꯉꯥꯏꯈꯣ, ꯑꯩ ꯂꯥꯏꯚ ꯊꯥꯔꯤꯌꯦ, ꯌꯦꯡꯍꯜꯂꯛꯀꯦ꯫ ꯑꯣ꯫ ꯌꯥꯏꯃꯔꯟ ꯑꯝꯇ ꯌꯦꯡꯒꯦ ꯍꯥꯏꯔꯤꯅꯦ, ꯑꯩꯈꯣꯏꯒꯤ ꯇꯤꯝꯒꯤ ꯌꯥꯏꯃꯔꯟꯗꯨ ꯂꯩ꯫ ꯑꯩꯈꯣꯏ ꯇꯤꯝꯒꯤ ꯌꯥꯏꯃꯔꯟꯅꯤ ꯃꯌꯥꯝ꯫ ꯍꯥꯏ, ꯍꯥꯏ, ꯍꯥꯏ꯫ ꯐꯤꯜꯇꯔ ꯑꯝꯇ ꯂꯧꯊꯣꯛꯑꯣ ꯍꯥꯏ꯫ ꯐꯤꯜꯇꯔ ꯂꯧꯊꯣꯔꯛꯑꯗꯤ ꯐꯤꯕꯝ ꯑꯃ ꯇꯥꯔꯣꯏ, ꯃꯝꯁꯨ ꯌꯥꯝ ꯃꯝꯃꯦ ꯃꯌꯥꯝ꯫ ꯁꯤꯒꯤ ꯑꯩꯒꯤ ꯏꯃꯥꯟꯅꯕꯤ ꯈꯔ ꯂꯩꯌꯦꯀꯣ, ꯏꯆꯦꯁꯤꯡ ꯍꯥꯏꯇꯥꯔꯦ, ꯂꯩꯈꯥ ꯇꯥꯔꯕꯤ ꯍꯥꯏꯇꯥꯔꯦꯅꯦ꯫ ꯑꯩꯁꯦ ꯑꯗꯨꯝ ꯑꯩꯅ ꯍꯦꯛ ꯂꯥꯏꯚ ꯑꯃ ꯊꯥꯔꯛꯑꯗꯤ ꯑꯩꯅ ꯀꯩꯅꯣꯝ ꯇꯧꯔꯗꯤ ꯑꯗꯨꯝ ꯁꯤꯊꯔꯒ ꯑꯗꯨꯝ ꯂꯩꯒꯗꯕ ꯍꯥꯏꯇꯥꯔꯦ ꯃꯄꯨꯟꯁꯤꯁꯤꯗ꯫ ꯃꯁꯛꯇꯤ ꯃꯥꯁꯨ ꯀꯌꯥ ꯐꯖꯗꯕꯅꯤꯗ, ꯑꯗ ꯃꯥꯅ ꯌꯥꯝꯅ ꯁꯤꯊꯖꯅꯤꯡꯕ ꯍꯥꯏꯕꯗꯨ ꯑꯣꯏꯔꯕ ꯍꯥꯏꯇꯥꯔꯦ꯫ ꯑꯩꯈꯣꯏ ꯃꯨꯁꯦ ꯌꯥꯝ ꯐꯖ ꯊꯣꯛꯑꯝꯃꯦ ꯍꯥꯏ, ꯐꯤꯜꯇꯔ ꯍꯥꯞꯄꯩꯅꯤ ꯃꯌꯥꯝ꯫ ꯍꯥꯏ ꯕ꯭ꯔꯗꯔ ꯍꯥꯏ, ꯕ꯭ꯔꯗꯔ ꯕꯨꯁꯥꯟ, welcome. ꯑꯩꯈꯣꯏ ꯃꯨ ꯆꯦꯁꯨꯂꯥꯒ ꯆꯦ ꯕꯤꯖꯤꯇꯥꯒ ꯀꯧꯅꯕ꯭ꯔꯣ? ꯀꯧꯅꯩꯌꯦ, ꯀꯧꯅꯩꯌꯦ ꯃꯌꯥꯝ, ꯀꯧꯅꯩꯌꯦ꯫ ꯋꯥꯎ, ꯌꯥꯝ ꯀꯩꯅꯣ? ꯑꯣ, ꯑꯣꯖꯩꯌꯦ꯫ ꯑꯣ, ꯐꯖꯩꯌꯦ ꯍꯥꯏ ꯃꯥꯜꯂꯦ꯫ ꯑꯣ, thank you, thank you. ꯑꯩ ꯄꯥꯕ ꯊꯣꯛꯇ꯭ꯔꯦ ꯃꯥꯏ ꯀꯃꯦꯟꯁꯦ꯫ ꯆꯦ ꯕꯤꯖꯤꯇꯥꯁꯨ ꯂꯥꯏꯚ ꯄꯨꯔꯥ ꯑꯦꯕ꯭ꯔꯤꯗꯦ꯫ ꯃꯥꯏꯉꯧꯕꯤꯅꯤ ꯍꯥꯞꯄꯤꯁꯦ꯫ ꯍꯥꯏ꯫ ꯍꯥꯏ꯫ ꯊꯃꯣꯏ ꯑꯁꯦ ꯃꯤꯅꯨ꯫ ꯍꯥꯏ ꯇꯥ ꯈꯣꯏꯃꯨ, ꯍꯥꯏ꯫ ꯆꯥꯛ ꯆꯥꯗ꯭ꯔꯤꯌꯦ ꯃꯌꯥꯝ꯫ ꯆꯥꯛ ꯆꯥꯗ꯭ꯔꯤꯌꯦ꯫ ꯇꯥ ꯈꯣꯏꯃꯨ ꯆꯦꯁꯨꯂꯥꯗꯣ ꯂꯨꯍꯣꯡꯉꯗ꯭ꯔꯣ? ꯍꯣꯡꯈꯤꯔꯣꯏꯌꯦ ꯃꯌꯥꯝ, ꯌꯥꯝ ꯋꯥꯠꯂꯤꯌꯦ꯫ ꯀꯥꯏꯗꯩ ꯑꯩꯈꯣꯏ ꯀꯥꯡꯕꯨ ꯂꯛꯀꯤꯗꯪꯅꯤ ꯍꯣꯡꯗꯣꯏꯁꯦ꯫ ꯇꯥ ꯈꯣꯏꯃꯨ ꯀꯩ ꯍꯥꯏꯒꯦ? ꯏꯆꯦ ꯕꯤꯖꯤꯇꯥ ꯂꯥꯏꯚ ꯊꯥꯔꯝꯕꯅꯦ, ꯃꯥꯗꯣ ꯑꯩ ꯅꯥꯛꯇ ꯂꯩꯌꯦ꯫ ꯃꯥꯒꯤ ꯆꯞꯄꯦꯅ ꯑꯩꯉꯣꯟꯗꯩ ꯊꯥꯔꯛꯏꯅꯤ ꯃꯌꯥꯝ꯫ ꯆꯥꯛ ꯆꯥꯔꯕꯣ ꯕ꯭ꯔꯣ? ꯆꯥꯛ ꯆꯥꯗ꯭ꯔꯤ ꯃꯌꯥꯝ꯫ ꯀꯥꯏꯗ ꯂꯩꯒꯦ? ꯀ꯭ꯂꯥꯁꯤꯛ ꯒ꯭ꯔꯥꯟꯗꯦꯗ ꯂꯩ ꯃꯌꯥꯝ꯫ ꯍꯣꯇꯦꯜ ꯒ꯭ꯔꯥꯟꯗꯦꯗ ꯂꯩꯌꯦ꯫ ꯀꯩꯗꯧꯔꯤꯅꯣ ꯗꯥ ꯈꯣꯏꯃꯨ? ꯑꯩꯁꯨ ꯌꯥꯎꯁꯜꯂꯛꯑꯒꯦ꯫ ꯃꯅꯤꯡꯗꯒ ꯂꯩꯕ ꯖꯥꯠꯂꯅꯦꯍꯦ꯫ ꯗꯥ ꯈꯣꯏꯃꯨꯁꯦ ꯆꯍꯤ ꯀꯌꯥ ꯁꯨꯔꯒꯦ? ꯑꯩꯒꯤ ꯂꯐꯨꯗꯣ ꯑꯝꯇ ꯌꯦꯡꯒꯦ ꯍꯥꯏ꯫ ꯂꯐꯨ ꯌꯦꯡꯒꯦ꯫ ꯂꯐꯨ ꯌꯥꯝ ꯌꯦꯡꯅꯤꯡꯕ ꯑꯃ ꯌꯥꯎꯔꯤꯀꯣ꯫ ꯂꯐꯨ ꯌꯦꯡꯒꯦ ꯀꯥꯏ꯫ ꯑꯩ ꯉꯥꯎꯔꯦ, ꯅꯣꯛꯅꯤꯡꯉꯦ ꯀꯃꯦꯟꯁꯦ꯫ ꯂꯐꯨ ꯂꯩꯔꯣꯟ꯫ 143 ꯂꯨꯁꯤ ꯂꯐꯨ ꯍꯥꯏꯕ꯭ꯔꯣ? ꯂꯩꯔꯣꯟ ꯌꯥꯏꯃꯔꯟ ꯍꯥꯏꯔꯛꯑꯣ ꯑꯗꯨꯗꯤ ꯍꯥꯏꯗꯤ꯫ ꯂꯐꯨ ꯀꯔꯤ? ꯂꯐꯨ ꯂꯩꯔꯣꯟ ꯌꯥꯏꯃꯔꯟ ꯍꯥꯏꯔꯛꯑꯣ꯫ ꯆꯠꯂꯣ ꯍꯦ, ꯀꯔꯤꯅꯣ? ꯑꯉꯥꯡ ꯂꯣꯏꯅ ꯈꯪꯕꯒꯤ ꯑꯩꯈꯣꯏ ꯑꯃꯨꯛ ꯂꯩꯔꯛꯑꯣꯁꯦꯀꯣ꯫ ꯍꯥꯏ, ꯅꯨꯡꯉꯥꯏꯔꯤꯕ꯭ꯔꯣ ꯗꯗꯥ? ꯅꯨꯡꯉꯥꯏꯔꯤꯌꯦ ꯃꯌꯥꯝ꯫ ꯆꯥꯔꯕ? ꯆꯥꯛ ꯆꯥꯗ꯭ꯔꯤꯌꯦ ꯑꯩꯗꯣ꯫ ꯗꯥ ꯈꯣꯏꯃꯨ ꯀꯩ ꯍꯥꯏꯒꯦ? ꯗꯥ ꯈꯣꯏꯃꯨ, ꯅꯪ ꯀꯩ ꯂꯝꯅꯣ? ꯑꯩ ꯁꯦꯛꯇꯥꯗꯩꯅꯦ ꯃꯌꯥꯝ꯫ ꯀꯃꯥꯏꯅ ꯂꯩꯒꯦ ꯅꯪꯁꯦ? ꯅꯨꯡꯉꯥꯏꯔꯤꯕꯣ? ꯗꯥ ꯈꯣꯏꯃꯨ, ꯅꯨꯡꯉꯥꯏꯔꯤꯌꯦ ꯃꯌꯥꯝ꯫ ꯆꯥꯛ ꯆꯥꯔꯕꯣ? ꯆꯥꯛ ꯆꯥꯗ꯭ꯔꯤꯌꯦ ꯃꯌꯥꯝ꯫ ꯅꯪꯒꯤ ꯄꯥꯁꯋꯥꯔꯗ, ꯑꯩꯒꯤ ꯄꯥꯁꯋꯥꯔꯗ꯫ ꯀꯥꯏ ꯌꯧꯈ꯭ꯔꯒꯦ ꯀꯃꯦꯟꯗꯨꯕꯨ? ꯑꯝ ꯄꯥꯍꯧꯗ꯭ꯔꯕꯣ? ꯅꯪꯒꯤꯗꯤ ꯂꯣꯏꯔꯕꯅꯦꯕ ꯉꯁꯥꯏꯗꯨꯗ꯫ ꯆꯥꯔꯕꯣ? ꯆꯥꯔꯦ, ꯆꯥꯔꯦ꯫ ꯗꯥ ꯈꯣꯏꯃꯨ ꯅꯨꯡꯉꯥꯏꯔꯤꯕꯣ? ꯅꯨꯡꯉꯥꯏꯔꯤꯌꯦ꯫ ꯁꯤꯒꯤ ꯀꯩꯅꯣꯒꯤꯗꯤ ꯀꯥꯏ ꯆꯠꯈ꯭ꯔꯦ? ꯍꯟꯗꯛ ꯑꯩꯈꯣꯏ ꯄꯨꯂꯞ ꯃꯣꯏ ꯄꯨꯂꯞ ꯂꯥꯛꯃꯤꯟꯅꯕ ꯅꯠꯇꯕ꯭ꯔꯥ? ꯅꯨꯡꯉꯥꯏꯔꯤꯌꯦ꯫ ꯀꯨꯏꯅꯤ, ꯑꯩꯗꯤ ꯀꯨꯏꯔꯣꯏ ꯀꯩꯅꯣ꯫ ꯑꯩꯗꯤ ꯀꯨꯏꯃꯟꯕ ꯄꯨꯂꯞ ꯄꯨꯂꯞ ꯄꯨꯔꯥ꯫